ꯑꯦꯕ꯭ꯔꯤꯋꯥꯟ, ꯑꯩ ꯑꯃꯨꯛ ꯚꯤꯗꯤꯑꯣ ꯑꯅꯧꯕ ꯑꯃ ꯄꯨꯔꯒ ꯂꯥꯛꯆꯔꯦ꯫ ꯉꯁꯤꯁꯦ ꯑꯌꯨꯛꯇꯒꯤꯀꯣ꯫ ꯑꯗꯣ ꯑꯩꯁꯦ ꯉꯔꯥꯡꯁꯦ ꯊꯥꯕꯜ ꯆꯠꯀꯦ ꯇꯧꯕꯅꯦꯕꯀꯣ꯫ ꯁꯥꯂꯤꯄꯨꯔ ꯊꯥꯕꯜ ꯆꯠꯀꯦ ꯇꯧꯕꯅꯦ꯫ ꯑꯗꯣ ꯊꯥꯕꯜꯁꯦ ꯉꯔꯥꯡ ꯆꯠꯇ꯭ꯔꯦ꯫ ꯃꯔꯝ ꯑꯩꯒꯤ ꯄꯤꯔꯤꯌꯗꯁ ꯂꯥꯛꯄꯒꯤ ꯃꯔꯝ ꯑꯣꯏꯔꯒ ꯆꯠꯇ꯭ꯔꯦꯕ ꯑꯩꯁꯦꯀꯣ꯫ ꯑꯗꯣ ꯏꯃꯥꯟꯅꯕꯤꯁꯤꯡ ꯆꯠꯈꯤ, ꯌꯥꯝ ꯅꯨꯡꯉꯥꯏꯇꯦ꯫ ꯉꯔꯥꯡ ꯌꯥꯝ ꯆꯠꯅꯤꯡꯉꯤ꯫ ꯑꯗꯣ ꯑꯩꯈꯣꯏ ꯕꯥꯅꯤ ꯆꯠꯍꯧꯗ꯭ꯔꯦ꯫ ꯑꯗꯣ ꯍꯧꯖꯤꯛꯁꯦ ꯑꯩ ꯑꯌꯨꯛꯀꯤꯁꯦ ꯊꯕꯛ ꯂꯣꯏꯁꯤꯜ ꯂꯣꯏꯔꯦꯕꯀꯣ꯫ ꯑꯗꯨꯒ ꯐꯤ ꯀꯩꯀꯥ ꯁꯨꯗꯣꯏꯅꯦ ꯉꯁꯤꯁꯦ꯫ ꯃꯌꯥꯝ ꯑꯩꯁꯦ ꯚꯤꯗꯤꯑꯣ ꯊꯥꯒꯠꯇꯕꯁꯨ ꯀꯨꯏꯔꯦ꯫ ꯑꯗꯣ ꯃꯁꯥ ꯉꯝꯗꯕꯒꯤ ꯅꯠꯇꯦꯕꯀꯣ꯫ ꯁꯨꯝ ꯍꯟꯗꯛꯁꯦ ꯑꯩꯈꯣꯏꯒꯤ ꯊꯕꯛ ꯑꯗꯨꯝ ꯌꯨꯝꯒꯤ ꯈꯔ ꯈꯔ, ꯌꯨꯝꯒꯤ ꯊꯕꯛꯀꯤ ꯆꯦꯟꯕ ꯃꯆꯦꯛ ꯇꯧꯕꯒꯤꯗ ꯚꯤꯗꯤꯑꯣ ꯂꯧꯕꯒ ꯁꯪꯗ꯭ꯔꯦꯕ꯫ ꯑꯗꯨꯒꯤ ꯑꯩꯁꯦ ꯉꯁꯤꯁꯦ ꯂꯧꯔꯦ꯫ ꯑꯗꯨꯒ ꯍꯧꯖꯤꯛꯁꯦ ꯄꯨꯡ, ꯑꯩꯅ ꯊꯕꯛ ꯂꯣꯏꯕꯗ ꯄꯨꯡ 7:30 ꯑꯗꯨꯃꯥꯏꯅ ꯇꯥꯔꯦ꯫ ꯉꯁꯤꯗꯤ ꯅꯨꯡꯁꯥꯅ ꯄꯨꯡꯉꯥꯟ ꯉꯥꯜꯂꯦꯕꯀꯣ꯫ ꯑꯗꯣ ꯃꯌꯥꯝꯗꯁꯨ ꯎꯍꯜꯂꯛꯀꯦ꯫ ꯑꯗ ꯂꯥꯏꯔꯤꯛ ꯄꯥꯕꯤ ꯑꯃꯒ ꯎꯍꯜꯂꯛꯀꯦ꯫ ꯌꯦꯡꯉꯨ, ꯑꯩꯈꯣꯏꯅ ꯑꯃꯨꯛ ꯂꯥꯏꯔꯤꯛ ꯄꯥꯔꯤ ꯀꯟꯅ ꯃꯥ꯫ ꯐꯖꯅ ꯄꯥꯎ ꯂꯥꯏꯔꯤꯛꯇꯣ꯫ ꯅꯨꯡꯁꯥꯗꯨ, ꯉꯁꯤꯒꯤ ꯅꯨꯡꯁꯥꯁꯦ ꯐꯖꯗ꯭ꯔꯥ? ꯑꯗꯨꯒ ꯃꯌꯥꯝ ꯀꯥꯡ ꯁꯥꯟꯅꯕꯩꯁꯨ ꯎꯍꯜꯂꯛꯀꯦ꯫ ꯍꯣꯔꯦꯟꯗꯤ ꯀꯥꯡ ꯁꯥꯟꯅꯅꯤ꯫ ꯑꯩꯈꯣꯏꯒꯤ ꯁꯖꯤꯕꯨꯗꯤ ꯂꯣꯏꯈ꯭ꯔꯦ, ꯑꯩꯈꯣꯏꯗꯤ ꯑꯄꯣꯛꯄꯅꯤꯅꯀꯣ꯫ ꯑꯗꯣ ꯍꯧꯖꯤꯛꯁꯦ ꯃꯣꯏ ꯒꯧꯔꯒꯤ ꯁꯖꯤꯕꯨꯁꯤꯡ ꯃꯥꯜꯂꯦ, ꯗꯦꯠ 14ꯗ ꯑꯣꯏꯅꯀꯣ꯫ ꯑꯩꯈꯣꯏꯗꯤ ꯃꯥꯔꯆꯀꯤ ꯗꯦꯠ 19ꯗ ꯑꯣꯏꯈ꯭ꯔꯦꯕꯀꯣ꯫ ꯑꯗꯣ ꯉꯁꯤ ꯃꯌꯥꯝꯗꯣ ꯑꯩ ꯊꯕꯛ ꯑꯝꯇ ꯐꯤꯒꯁꯦ ꯃꯣꯝꯄꯥꯛꯐꯤꯗꯛꯁꯦ ꯂꯧꯈꯠ ꯈꯣꯠꯀꯠꯅ ꯇꯧꯔꯛꯀꯦꯕ꯫ ꯉꯁꯤꯗꯤ ꯊꯕꯛ ꯌꯥꯝ ꯀꯜꯂꯦ꯫ ꯑꯗꯨꯒ ꯑꯩ ꯊꯕꯛ ꯄꯨꯝꯅꯃꯛ ꯂꯣꯏꯊꯣꯛꯑꯒ ꯉꯁꯤꯗꯤ ꯃꯌꯥꯝ, ꯑꯗꯣ ꯃꯌꯥꯝ ꯑꯩꯒꯤ ꯃꯁꯝꯁꯦ ꯁꯥꯏꯗ ꯀꯛꯈ꯭ꯔꯦ꯫ ꯀꯃꯥꯏꯅ ꯑꯩꯒꯤ ꯂꯨꯛꯁꯦ ꯇꯧꯏ? ꯀꯔꯤ ꯃꯥꯜꯂꯕ ꯈꯪꯗꯦ ꯑꯩꯕꯨ꯫ ꯀꯣꯛꯐꯥꯕꯤ ꯃꯥꯜꯂꯕ ꯈꯪꯗꯦ꯫ ꯑꯗꯣ ꯃꯌꯥꯝ, ꯀꯩ ꯍꯥꯏ? ꯍꯣꯔꯦꯟ ꯀꯥꯡ ꯁꯥꯟꯅꯕꯒꯤꯁꯨ ꯎꯍꯜꯂꯛꯀꯦ꯫ ꯑꯗꯨꯒ ꯉꯁꯤꯁꯦ ꯑꯩ ꯔꯤꯜꯁꯁꯨ ꯀꯨꯏꯔꯦꯕ ꯔꯤꯜꯁ ꯇꯧꯗꯕ, ꯑꯗꯨꯒꯤ ꯑꯩ ꯇꯧꯒꯦꯕ꯫ ꯀꯩ ꯀꯩꯅꯣ ꯈꯪꯗꯦ ꯑꯩꯅ ꯚꯤꯗꯤꯑꯣꯁꯤꯒ ꯉꯥꯡꯉꯤꯁꯦ꯫ ꯑꯗꯨꯗꯤ ꯃꯌꯥꯝ ꯍꯣꯔꯦꯟꯁꯨ ꯎꯍꯜꯂꯛꯀꯦ꯫ How or the W O R D and then Y O U, you. You can call the W O R D, what the. ꯑꯗꯨꯒꯤ ꯃꯇꯨꯡꯗ ꯃꯌꯥꯝ ꯑꯩꯁꯦ ꯑꯩꯈꯣꯏ ꯀꯀꯥꯅ ꯒ꯭ꯔꯨꯞꯇ ꯁ꯭ꯀꯨꯜꯗꯒꯤ ꯅꯅꯥꯎ ꯃꯆꯥꯒꯤ ꯔꯤꯖꯜ ꯗꯦꯅꯦ ꯍꯥꯏꯅꯀꯣ, ꯑꯗꯨꯒꯤ ꯑꯝꯇ ꯆꯠꯂꯨꯆꯣ ꯍꯥꯏꯅ ꯂꯣꯆꯥꯒ ꯑꯩꯒ ꯆꯠꯀꯦ ꯇꯧꯔꯤ꯫ ꯑꯗꯣ ꯂꯣꯏꯁꯟ ꯂꯣꯏꯔꯦ ꯍꯧꯖꯤꯛꯁꯦ꯫ ꯑꯗꯨꯒ ꯍꯣꯔꯦꯟ ꯑꯩ ꯁ꯭ꯀꯨꯜꯗ ꯆꯠꯂꯒ ꯚꯤꯗꯤꯑꯣ ꯅꯝꯕ ꯈꯣꯠꯄꯗꯤ ꯇꯧꯔꯔꯣꯏꯒꯦꯕꯀꯣ꯫ ꯑꯩ ꯍꯥꯏꯕꯗꯤ ꯇꯜꯂꯦꯕ ꯑꯩ꯫ ꯀꯩ ꯍꯥꯏꯗꯣꯏꯅꯣ ꯈꯪꯗꯦ꯫ ꯑꯗꯣ ꯍꯣꯔꯦꯟ ꯑꯗꯨꯝ ꯍꯜꯂꯛꯑꯒ ꯅꯅꯥꯎ ꯃꯆꯥꯒꯤ ꯃꯥꯒꯤ ꯀꯩꯅꯣꯗꯣ ꯑꯩ ꯑꯗꯨꯝ ꯎꯍꯜꯂꯛꯀꯦꯕ ꯐꯣꯇꯣꯗꯀꯣ, ꯃꯥꯒꯤ ꯔꯤꯖꯜꯒꯤ ꯃꯥꯔꯛꯁꯤꯠꯇꯣ ꯎꯍꯜꯂꯛꯀꯦ꯫ ꯃꯌꯥꯝꯁꯤꯗ ꯂꯩꯔꯦ ꯅꯅꯥꯎ ꯃꯆꯥ꯫ ꯆꯠꯂꯅꯤ ꯍꯧꯖꯤꯛ꯫ ꯑꯣꯏꯔꯦ꯫ ꯍꯥ? ꯅꯪ ꯉꯁꯤ ꯐꯦꯜ ꯑꯣꯏꯔꯣꯏꯗ꯭ꯔꯣ? ꯑꯣꯏꯔꯦ꯫ ꯆꯦꯇꯣꯟꯗꯤ ꯐꯦꯜ꯫ ꯑꯩ ꯄꯥꯁ꯫ ꯐꯦꯜ꯫ ꯀꯥꯔꯦꯟꯁꯨ ꯂꯩꯇꯦ꯫ ꯑꯩ ꯃꯌꯥꯝꯗꯣ ꯑꯩꯈꯣꯏ ꯆꯦꯇꯣꯟ ꯐꯦꯜꯅꯤ, ꯐꯦꯜ꯫ ꯑꯩꯒꯤ ꯁꯤ ꯈꯣꯡꯒ꯭ꯔꯥꯎꯁꯦ ꯄꯤꯔꯛꯑꯦꯕꯀꯣ, ꯀꯣꯇꯟꯒꯤꯅꯤꯁꯦ, ꯁꯦꯠꯄ ꯌꯥꯝ ꯅꯨꯡꯉꯥꯏ ꯁꯤꯁꯦ꯫ ꯑꯗꯣ ꯑꯩ ꯉꯁꯤꯁꯦ ꯈꯔ ꯑꯣꯂꯥꯡꯕ ꯑꯗꯨꯃꯥꯏꯅ ꯇꯧꯔꯤ꯫ ꯑꯗꯨꯒꯤ ꯑꯩꯅ ꯁꯦꯠꯂꯅꯤ꯫ ꯑꯗꯨꯒ ꯃꯌꯥꯝ ꯑꯩꯈꯣꯏ ꯄꯨꯡ 12ꯀꯤꯗꯨꯒ ꯍꯜꯂꯛꯑꯦꯕꯀꯣ꯫ ꯑꯗꯣ 12:30 ꯑꯗꯨꯃꯥꯏꯅ ꯑꯣꯏꯔꯝꯃꯅꯤꯅꯦ꯫ ꯑꯗꯨꯒ ꯍꯜꯂꯛꯑꯦ, ꯑꯗꯨꯒ ꯅꯣꯡ ꯉꯥꯛꯇ ꯂꯥꯛꯑꯦꯕꯀꯣ꯫ ꯑꯗꯨꯒ ꯚꯤꯗꯤꯑꯣꯁꯦ ꯌꯦꯡꯉꯨꯅꯦ, ꯑꯩꯅ ꯅꯅꯥꯎꯗ ꯂꯋꯥꯏꯗ ꯂꯧꯕ꯫ ꯍꯟꯗꯛꯀꯤ ꯅꯣꯡ ꯑꯀꯟꯕ ꯂꯩ ꯍꯥꯏꯅꯀꯣ꯫ ꯑꯩꯈꯣꯏ ꯃꯅꯤꯡꯗ ꯇꯥꯕ ꯌꯨꯝꯁꯤꯡꯁꯦ, ꯑꯩꯈꯣꯏꯒꯤ ꯌꯨꯝ ꯃꯅꯤꯡꯗ ꯇꯥꯕꯀꯣ꯫ ꯅꯨꯡꯁꯤꯠꯁꯦ ꯌꯥꯝ ꯊꯤꯅ ꯀꯟꯅ ꯁꯤꯠꯂꯦ꯫ ꯃꯈꯥ ꯇꯥꯅ ꯌꯦꯡꯃꯤꯟꯅꯁꯤ ꯃꯌꯥꯝ꯫ ꯃꯥ ꯅꯝꯊꯤꯕ ꯃꯅꯝ ꯑꯃ ꯐꯨꯖꯜꯂꯛꯏꯅꯦ꯫ ꯉꯥꯍꯤꯡ ꯃꯅꯝ ꯑꯃ꯫ ꯈꯪꯗꯦꯅꯦ꯫ ꯍꯨꯏꯊꯤꯅꯤꯅꯦ꯫ ꯍꯨꯏꯊꯤ ꯅꯠꯇꯦ, ꯉꯥꯍꯤꯡ ꯃꯅꯝ ꯅꯝꯃꯤ ꯅꯅꯥꯎ ꯅꯠꯇ꯭ꯔꯥ? ꯅꯠꯇꯦ, ꯉꯥꯍꯤꯡ ꯑꯄꯨꯝꯕ ꯃꯅꯝꯅꯤ꯫ ꯃꯌꯥꯝ ꯍꯧꯖꯤꯛ ꯅꯣꯡ ꯀꯟꯅ ꯆꯨꯔꯛꯑꯦ ꯑꯩꯈꯣꯏ ꯁꯤꯗ꯫ ꯅꯨꯡꯁꯤꯠꯁꯨ ꯀꯟꯅ ꯍꯩꯊꯕ ꯃꯥꯜꯂꯦ꯫ ꯀꯗꯥꯏꯗ ꯍꯩꯊꯔꯦ? ꯃꯌꯥꯝ꯫ ꯑꯗꯨꯒ ꯁꯤꯒ ꯑꯩ ꯔꯤꯜꯁꯨ ꯇꯧꯔꯒꯦ꯫ ꯑꯩꯈꯣꯏ ꯑꯗꯨ ꯏꯃꯥꯟꯅꯕꯤꯒꯤ ꯃꯆꯥꯅꯨꯄꯤꯗꯨꯁꯨ ꯂꯥꯛꯑꯦꯕꯀꯣ, ꯃꯕꯣꯛꯅ ꯄꯨ ꯂꯥꯛꯑꯦ꯫ ꯑꯗꯨꯒ ꯑꯩ ꯚꯤꯗꯤꯑꯣ ꯂꯧꯒꯦ ꯍꯥꯏꯅ ꯑꯩꯅ ꯀꯦꯔꯤꯉꯩꯗꯀꯣ, ꯔꯤꯜꯁ ꯅꯝꯗꯕ ꯀꯨꯏꯔꯦ ꯍꯥꯏꯅ, ꯃꯇꯝ ꯀꯨꯏꯔ ꯃꯇꯨꯡꯗ ꯁꯨꯝ ꯅꯝꯊꯣꯛꯀꯦ ꯍꯥꯏꯅ ꯇꯥꯏꯝ ꯄꯥꯁꯀꯤ ꯑꯣꯏꯅꯀꯣ꯫ ꯑꯗꯨꯒ ꯑꯉꯥꯡꯁꯤ ꯃꯥꯁꯨ ꯑꯥꯏꯁꯦꯗꯣ ꯌꯦꯛꯄꯤꯌꯨ, ꯌꯦꯛꯄꯤꯌꯨ ꯍꯥꯏꯅ ꯅꯠꯇ꯭ꯔꯗꯤ ꯀꯞꯄꯦꯕꯀꯣ꯫ ꯑꯗꯣ ꯃꯕꯣꯛꯁꯨ ꯁꯣꯝꯗ ꯑꯩꯈꯣꯏ ꯃꯃꯥꯒ ꯋꯥꯔꯤ ꯁꯥꯟꯅꯔꯤ, ꯑꯗꯨꯒꯤ ꯀꯞꯇꯅꯕ ꯍꯥꯏꯅ ꯑꯩꯅ ꯑꯥꯏꯁꯦꯗꯣ ꯌꯦꯛꯄꯤꯔꯦ꯫ ꯃꯌꯥꯝ ꯃꯈꯥ ꯇꯥꯅꯁꯨ ꯌꯦꯡꯃꯤꯟꯅꯁꯤ꯫ ꯑꯩꯅꯤ꯫ ꯁꯤ ꯀꯅꯥꯅꯣ ꯁꯦ? ꯑꯩꯅꯤꯅꯦ꯫ ꯃꯤꯁꯤꯅ? ꯑꯗꯩ ꯁꯤꯅ ꯀꯅꯥꯅꯣ? ꯁꯤ ꯀꯅꯥꯅꯣ ꯁꯦ? ꯗꯤꯕꯤꯀꯥ꯫ ꯆꯤꯆꯦ ꯗꯤꯕꯤꯀꯥ꯫ ꯆꯤꯆꯦ ꯗꯤꯕꯤꯀꯥ꯫ ꯍꯩꯅꯦ, ꯍꯩꯅꯦ꯫ ꯍꯩꯅꯦ꯫ ꯆꯤꯆꯦꯅꯦ, ꯚꯤꯗꯤꯑꯣ ꯂꯧꯒꯦꯀꯣ꯫ ꯅꯪ ꯂꯩꯔꯝꯃꯨ꯫ ꯆꯤꯆꯦ ꯚꯤꯗꯤꯑꯣ ꯂꯧꯒꯦ꯫ ꯄꯥꯏꯒꯦ꯫ ꯑꯗꯒꯤ ꯄꯥꯏꯒꯦ, ꯄꯥꯏꯒꯅꯨꯀꯣ꯫ ꯃꯤꯁꯤꯅꯦ, ꯄꯥꯏꯒꯅꯨ, ꯄꯥꯏꯒꯅꯨ꯫ ꯑꯩ ꯄꯥꯏꯒꯅꯤ꯫ ꯄꯥꯏꯒꯅꯨ꯫ ꯑꯗꯨ ꯃꯌꯥꯝ ꯍꯧꯖꯤꯛꯁꯦ ꯅꯣꯡꯁꯨ ꯐꯈꯔꯦ, ꯀꯥꯡ ꯁꯥꯟꯅꯕ ꯉꯥꯏꯍꯥꯛ ꯆꯠꯀꯦ ꯇꯧꯔꯤ꯫ ꯏꯃꯥꯟꯅꯕꯤ ꯑꯩꯈꯣꯏ ꯇꯧꯔꯒ ꯀꯥꯡ ꯁꯥꯟꯅꯗꯣꯔꯤ ꯑꯩꯈꯣꯏ꯫ ꯃꯌꯥꯝ ꯃꯈꯥ ꯇꯥꯅ ꯌꯦꯡꯉꯁꯤ꯫ ꯁꯤꯗꯅ ꯑꯩꯈꯣꯏꯒꯤ ꯀꯥꯡ ꯁꯥꯟꯅꯕꯒꯤ ꯑꯩꯈꯣꯏ ꯒ꯭ꯔꯨꯞꯅꯤ ꯁꯤꯁꯨ꯫ ꯑꯉꯥꯡ ꯑꯣꯏꯔꯁꯨ ꯑꯩꯈꯣꯏ ꯏꯃꯥꯟꯅꯕꯤ ꯅꯠꯇꯅꯤ ꯁꯤꯁꯨ꯫ ꯑꯉꯥꯡ ꯏꯃꯥꯟꯅꯕꯤ, ꯀꯥꯀ꯭ꯔꯨ ꯏꯃꯥꯟꯅꯕꯤ ꯂꯣꯏ ꯁꯨꯔꯦ ꯑꯩꯈꯣꯏꯒꯤꯁꯦꯀꯣ꯫ ꯑꯗꯨ ꯃꯌꯥꯝ ꯃꯈꯥ ꯇꯥꯅ ꯁꯨꯝ ꯌꯦꯡꯃꯤꯟꯅꯁꯤ꯫ ꯉꯁꯥꯏꯅꯗꯤ ꯑꯩ ꯊꯥꯡꯒꯠꯇꯔꯦ, ꯉꯁꯥꯏꯅꯗꯤ ꯑꯩ ꯕꯤꯖꯤ ꯂꯩ꯫ ꯑꯗꯨꯅ ꯑꯩ ꯃꯣꯕꯥꯏꯜꯁꯨ ꯌꯦꯡꯗꯦ, ꯁꯤꯞ ꯁꯥꯟꯅꯩꯅꯦ ꯃꯤꯁꯇꯥ ꯃꯆꯥꯒ ꯃꯤꯁꯇꯥ ꯑꯆꯧꯕꯤꯒ ꯃꯌꯥꯝꯗꯣ꯫ ꯑꯩ ꯃꯣꯏ ꯀꯥꯡ ꯁꯥꯟꯅꯕꯩꯁꯦ ꯕꯟ ꯇꯧꯔ ꯎꯍꯟꯒꯦꯀꯣ꯫ ꯕꯥꯏ ꯕꯥꯏ꯫ ꯀꯥꯡ ꯁꯥꯟꯅ ꯂꯣꯏꯔ ꯃꯇꯨꯡꯗ ꯃꯌꯥꯝ ꯑꯩ ꯆꯥꯊꯣꯛꯑꯣꯏ꯫ ꯃꯣꯏꯒꯤ ꯃꯣꯏ ꯃꯥꯃꯣꯗꯣ ꯃꯅꯨꯡ ꯈꯨꯂꯛ ꯈꯨꯟꯗꯣ ꯑꯗꯨꯗꯒꯤ ꯁꯦ ꯑꯩꯈꯣꯏ ꯁꯣꯝꯗ ꯁꯤꯐ ꯑꯣꯏꯔꯦꯕꯀꯣ꯫ ꯍꯥꯏꯗꯤ ꯑꯩꯈꯣꯏ ꯁꯣꯝꯗ ꯊꯣꯛꯂꯛꯏꯕ, ꯃꯣꯏ ꯈꯨꯂꯛꯇ ꯂꯩꯔꯝꯕꯗꯣ꯫ ꯑꯗꯨꯒꯤ ꯃꯣꯏ ꯃꯌꯨꯝ ꯅꯧꯅ ꯁꯤꯗ ꯑꯩꯈꯣꯏ ꯀꯣꯏꯊꯣꯛꯎꯁꯦ ꯍꯥꯏꯅ ꯎꯗ꯭ꯔꯤꯕꯀꯣ꯫ ꯑꯗꯨꯒꯤ ꯌꯦꯡꯕ ꯂꯥꯛꯑꯦꯕꯀꯣ꯫ ꯏꯃꯥꯟꯅꯕꯤ ꯑꯩꯈꯣꯏ ꯑꯍꯨꯝ ꯇꯧꯔꯒ ꯀꯥꯡ ꯁꯥꯟꯅꯕ ꯂꯣꯏꯔꯒ, ꯑꯗꯨꯒ ꯃꯣꯏꯅ ꯆꯥꯒ ꯑꯗꯨꯒꯗꯤ ꯕꯣꯔꯥꯒ ꯁꯤꯡꯖꯨꯒ ꯇꯧꯔꯒ ꯄꯨꯊꯣꯛꯄꯤꯔꯦ꯫ ꯑꯩꯗꯤ ꯆꯥ ꯊꯛꯇꯕꯅꯤꯅ ꯕꯣꯔꯥꯁꯨ ꯊꯥꯎꯁꯦ ꯌꯥꯎꯕꯅꯤꯅ ꯌꯥꯝ ꯆꯥꯗ꯭ꯔꯦ꯫ ꯁꯤꯡꯖꯨꯁꯨ ꯑꯗꯨꯝ ꯈꯔ ꯆꯥꯔꯦꯕ꯫ ꯍꯥꯎꯋꯦ ꯌꯥꯝꯅ꯫ ꯑꯗꯨꯒ ꯁꯤꯒ ꯂꯩꯁꯥꯕꯤ ꯃꯣꯏꯒꯤ ꯃꯆꯥꯅꯨꯄꯤ ꯑꯃ ꯂꯩꯌꯦꯕꯀꯣ, ꯑꯗꯨꯗꯨꯅ ꯑꯩꯈꯣꯏꯒꯤ ꯈꯔ ꯃꯈꯥ ꯑꯣꯏꯅꯦꯕ꯫ ꯑꯗꯣ ꯃꯉꯣꯟꯗꯁꯨ ꯁꯨꯝ ꯀꯣꯏꯔꯛꯎ ꯈꯣꯠꯂꯨ ꯍꯥꯏꯅ ꯑꯗꯨꯝ ꯋꯥꯔꯤ ꯁꯥꯕꯀꯣ꯫ ꯑꯗꯣ ꯃꯌꯥꯝ ꯁꯟꯗꯥ ꯇꯥꯁꯜꯂꯦ, ꯃꯝꯁꯜꯂꯦ꯫ ꯏꯃꯥꯅꯁꯨ ꯐꯣꯟꯗ ꯇꯧꯔꯛꯑꯦ, ꯂꯥꯏꯒꯤ ꯄꯣꯠ ꯆꯩ ꯈꯔ ꯂꯩꯔꯛꯑꯣ ꯍꯥꯏꯅ꯫ ꯑꯗꯨꯁꯨ ꯆꯠꯂꯅꯤꯁꯦ ꯆꯥꯕ ꯂꯣꯏꯔꯒ꯫ ꯃꯈꯥ ꯇꯥꯅ ꯁꯨꯝ ꯌꯦꯡꯃꯤꯟꯅꯁꯦ꯫ ꯕꯣꯔꯥꯁꯦ ꯈꯔ ꯀꯥꯕ꯭ꯔꯥ ꯀꯩꯅꯣ ꯇꯧꯕꯗꯣ꯫ ꯀꯔꯤ ꯋꯥꯔꯤꯅꯣꯅꯦ ꯍꯥꯏꯁꯦ? ꯀꯔꯤ ꯀꯥ ꯂꯩ? ꯀꯩꯅꯣ ꯕꯦꯠ ꯕꯦꯠ ꯂꯥꯎꯋꯦ ꯃꯥꯏꯁꯤꯕꯣ? ꯀꯣꯜ ꯑꯃꯈꯛꯀ ꯄꯨꯕꯤꯔꯛꯎꯅꯦ꯫ ꯄꯨꯔꯥ ꯗꯤꯞ ꯐ꯭ꯔꯥꯏꯅꯤ ꯁꯤꯗꯤ꯫ ꯗꯤꯞ ꯐ꯭ꯔꯥꯏ ꯊꯥꯎ꯫ ꯁꯤꯁꯦ, ꯑꯗꯨ ꯃꯣꯏꯒꯤꯁꯦ ꯑꯝꯇ ꯂꯧꯕꯤꯒꯦꯁꯦ꯫ ꯁꯤꯡꯖꯨꯗꯤ ꯍꯥꯎꯋꯦ꯫ ꯃꯥ ꯆꯥꯎꯃꯤꯟ꯫ ꯕꯣꯔꯥꯒꯤꯁꯨ ꯆꯥ ꯑꯃ ꯄꯤꯕꯤꯌꯨ꯫ ꯃꯥꯏꯔꯦꯟꯒꯤ ꯀꯩꯅꯣ, ꯃꯥꯏꯔꯦꯟ ꯃꯇꯣꯟ ꯌꯥꯎꯋꯦ ꯀꯩꯅꯣ꯫ ꯕꯣꯔꯥꯁꯨ ꯂꯩ꯫ ꯇꯣ꯫ ꯃꯤ ꯃꯔꯤ ꯃꯉꯥꯅꯤ꯫ ꯑꯩꯅ ꯄꯤꯔꯛꯑꯕ꯫ ꯕꯣꯛ ꯆꯥ ꯄꯥꯏꯔꯣ꯫ ꯑꯣ, ꯌꯥꯎꯗ꯭ꯔꯦ ꯑꯗꯨ꯫ ꯇꯣ, ꯍꯌꯦꯡ ꯑꯌꯨꯛ ꯄꯤꯊꯣꯛ꯫ ꯑꯩ ꯃꯈꯥ ꯑꯃꯅꯤ ꯂꯩꯔꯤꯁꯦ꯫ ꯃꯣꯏ ꯆꯥꯛ ꯄꯤꯔꯛꯏꯔꯣꯅꯦ? ꯃꯣꯏ ꯀꯟꯅ ꯍꯧꯔꯤ ꯃꯥꯜꯂꯦ꯫ ꯑꯦ, ꯍꯧꯖꯤꯛꯇ ꯂꯥꯛꯏꯅꯤ ꯀꯥꯡꯕꯨꯁꯦ꯫ ꯑꯣꯖꯥ ꯆꯦꯟꯕꯁꯤꯡꯁꯦ꯫ ꯀꯟꯅ ꯍꯧꯔꯤ ꯀꯥꯗꯣ ꯍꯥꯏꯗꯣ꯫ ꯑꯉꯧꯕ ꯅꯨꯄꯤ ꯄꯥꯝꯃꯤ ꯍꯥꯏꯗꯣ ꯍꯧꯖꯤꯛꯇ ꯂꯥꯛꯏꯅꯤ꯫ ꯀꯅꯥꯅꯣ ꯍꯥꯏꯁꯦ? ꯍꯥꯎꯋꯤ ꯕꯣꯔꯥꯁꯦ, ꯊꯥꯎ ꯉꯥꯛꯇꯅꯤ꯫ ꯕꯣꯔꯥ ꯆꯥꯒꯦ? ꯑꯩꯗꯤ ꯑꯉꯧꯕ ꯅꯨꯄꯤ ꯄꯥꯝꯃꯦ꯫ ꯍꯥꯏꯗꯦꯗ꯫ ꯂꯥꯡꯒꯣꯜꯗ ꯍꯥꯏꯕ ꯀꯔꯤꯒꯤ ꯑꯉꯧꯕ ꯅꯨꯄꯤ ꯍꯣꯡꯉꯨꯔꯤꯅꯣ ꯍꯥꯏꯅ꯫ ꯐꯥꯒꯤꯅꯤꯗ꯫ ꯃꯤ ꯅꯨꯡꯉꯥꯏ ꯅꯨꯡꯉꯥꯏ ꯈꯪꯉꯤ꯫ ꯑꯗꯨ ꯃꯇꯨꯡꯗ ꯃꯌꯥꯝ ꯌꯨꯝꯗ ꯍꯜꯂꯛꯑꯦ꯫ ꯃꯃꯥꯁꯨ ꯂꯥꯏꯙꯨꯞ ꯊꯥꯈ꯭ꯔꯦ꯫ ꯑꯗꯨꯒ ꯃꯃꯥꯅ ꯍꯔꯤ ꯀꯥꯀꯣꯛ ꯊꯝꯃꯝꯃꯦꯕꯀꯣ꯫ ꯍꯔꯤ ꯀꯥꯀꯣꯛꯇꯨꯒ ꯁꯪꯒꯣꯝꯒ ꯇꯧꯔꯒ ꯑꯩꯅ ꯂꯁꯤꯗꯣ ꯁꯦꯝꯃꯦ꯫ ꯑꯗꯨꯒꯗꯤ ꯑꯩꯈꯣꯏꯅ ꯏꯅꯥꯎꯅꯨꯄꯤꯁꯤꯡꯒ ꯇꯧꯔꯒ ꯃꯃꯥꯒ ꯇꯧꯔꯒ ꯊꯛꯑꯦ꯫ ꯑꯗꯣ ꯄꯨꯛꯁꯨ ꯏꯪꯕꯅ ꯅꯨꯡꯉꯥꯏꯕꯅ ꯍꯥꯎꯕꯅ ꯂꯣꯏꯔꯦ꯫ ꯁꯨꯃꯥꯏꯅ ꯉꯁꯤꯒꯤ ꯅꯨꯃꯤꯠꯁꯦ ꯑꯣꯏꯔꯦ꯫ ꯑꯗꯨꯒ ꯃꯊꯪꯗ ꯚꯤꯗꯤꯑꯣ ꯑꯅꯧꯕ ꯑꯃ ꯄꯨꯔꯒ ꯂꯥꯛꯆꯒꯦ꯫ ꯃꯌꯥꯝ ꯑꯩꯒꯤ ꯚꯤꯗꯤꯑꯣ ꯁ꯭ꯋꯥꯏꯗ ꯁꯨꯝ ꯂꯣꯏꯁꯤꯟꯖꯔꯒꯦ꯫ Bye bye, love you all. ꯍꯥꯎꯋꯦ꯫ ꯍꯥꯎꯕ꯭ꯔꯥ? ꯀꯌꯥꯝ ꯍꯥꯎꯏ? ꯈ꯭ꯋꯥꯏ ꯍꯥꯎꯋꯦ꯫